ꯍꯥꯏꯖꯕꯗꯨꯅꯦ, ꯑꯩꯈꯣꯏ ꯍꯧꯖꯤꯛ ꯃꯅꯤꯄꯨꯔ ꯚꯋꯟ ꯒꯨꯍꯥꯇꯤꯒꯤ ꯁ꯭ꯇꯥꯐꯅꯦ ꯑꯩꯁꯦꯀꯣ꯫ ꯑꯗꯣ ꯉꯔꯥꯡꯒꯤ ꯑꯩꯅ ꯑꯩꯈꯣꯏꯒꯤ ꯃꯤ 16ꯅ ꯍꯥꯏꯕꯗꯣ, ꯍꯧꯖꯤꯛꯁꯦ ꯃꯤꯁꯦ ꯍꯦꯟꯒꯠꯂꯀꯥꯟꯗ ꯄꯨꯟꯅ ꯑꯩꯈꯣꯏ ꯁꯤꯗ ꯃꯤ 28 ꯂꯩꯔꯦ ꯑꯩꯈꯣꯏꯒꯤ ꯁꯤꯗ ꯍꯧꯖꯤꯛꯁꯦ꯫ ꯈꯔ ꯑꯃꯅ ꯑꯅꯝꯕꯅ ꯃꯣꯏꯁꯦ ꯑꯟꯙ꯭ꯔ ꯄ꯭ꯔꯗꯦꯁꯇꯒꯤ ꯑꯅꯝꯕꯅ ꯑꯣꯏꯔꯦ, ꯆꯥꯟꯗꯤꯒꯔ ꯌꯥꯎꯔꯦ, ꯔꯥꯖꯁꯊꯥꯟ ꯌꯥꯎꯔꯦ, ꯍꯥꯏꯗ꯭ꯔꯕꯥꯗ ꯌꯥꯎꯔꯦ ꯀꯣ꯫ ꯑꯗꯣ ꯁꯤ ꯂꯩꯔꯤ ꯃꯌꯥꯝꯁꯦ ꯑꯩꯈꯣꯏꯁꯨ, ꯑꯩꯈꯣꯏ ꯃꯩꯇꯩ ꯃꯆꯥ ꯉꯥꯛꯇꯅꯦ, ꯑꯩꯈꯣꯏꯁꯦ ꯃꯩꯇꯩ ꯃꯆꯥ ꯉꯥꯛꯇꯅꯦ꯫ ꯑꯩꯈꯣꯏ ꯑꯇꯣꯞꯄ ꯂꯝꯗꯒꯤ ꯃꯣꯏꯁꯨ ꯁꯤꯗ ꯑꯩꯈꯣꯏ, ꯏꯚꯟ ꯑꯩꯈꯣꯏ ꯃꯥꯡꯗ ꯂꯦꯞꯄꯤꯕ ꯑꯩꯈꯣꯏ ꯇꯥꯃꯣꯁꯤꯁꯨ, ꯑꯩꯈꯣꯏ ꯇꯥꯃꯣꯁꯦ ꯃꯥꯁꯨ ꯍꯥꯏꯗ꯭ꯔꯕꯥꯗꯇꯒꯤ ꯂꯥꯛꯄꯅꯦ, ꯃꯣꯏ ꯐꯦꯃꯤꯂꯤꯅꯦ꯫ ꯃꯥꯁꯦ ꯂꯩꯐꯝ ꯂꯩꯇꯗꯅ ꯑꯩꯈꯣꯏ, ꯃꯥ ꯁꯤꯗ ꯑꯩꯈꯣꯏ ꯂꯩꯕ ꯌꯥꯒꯗ꯭ꯔꯥꯅ꯫ ꯑꯗꯣ ꯑꯩꯈꯣꯏ ꯁꯤꯗ ꯄ꯭ꯔꯣꯕ꯭ꯂꯦꯝꯁꯦ ꯂꯩꯔꯒꯁꯨ ꯑꯩꯈꯣꯏꯁꯨ ꯄꯤꯗꯤ ꯄꯤꯅꯤꯡꯉꯤ, ꯄꯤꯅꯤꯡꯗꯕ ꯅꯠꯇꯦ, ꯄꯤꯅꯤꯡꯉꯤꯅꯦꯕ ꯑꯩꯈꯣꯏꯁꯦ꯫ ꯑꯗꯣ ꯑꯩꯈꯣꯏ ꯄꯤꯗ ꯌꯥꯗꯕꯅꯤꯅ ꯑꯩꯈꯣꯏꯁꯨ ꯄꯤꯔꯦ꯫ ꯑꯗꯨꯕꯨ ꯔꯤꯁꯛꯁꯦ ꯑꯝꯇꯪ ꯌꯦꯡꯕꯤꯌꯣꯕ꯫ ꯍꯥꯏꯗꯤ ꯑꯩꯈꯣꯏ ꯇꯥꯃꯣꯍꯣꯏꯁꯦ ꯀꯦꯔꯤꯌꯔ ꯑꯣꯏ ꯁꯤꯗ ꯂꯥꯛꯏꯕ ꯃꯤ 28ꯁꯦ ꯑꯩꯈꯣꯏ ꯍꯥꯏꯔꯤꯕ ꯇꯣꯉꯥꯟ ꯇꯣꯉꯥꯟꯕ ꯁ꯭ꯇꯦꯠꯇꯒꯤ ꯂꯥꯛꯄ ꯉꯥꯛꯇꯅꯦ꯫ ꯑꯗꯣ ꯃꯈꯣꯏꯁꯦ ꯀꯦꯔꯤꯌꯔ ꯑꯣꯏ ꯍꯥꯏꯕ ꯅꯠꯇꯦꯕ, ꯀꯣꯚꯤꯗ-19ꯁꯦ ꯀꯦꯔꯤꯌꯔ ꯑꯣꯏꯔꯝꯒꯅꯤ ꯍꯥꯏꯕ ꯅꯠꯇꯦꯕ꯫ ꯑꯗꯣ ꯑꯩꯈꯣꯏ ꯁꯨꯃꯥꯏꯅ ꯇꯧꯅ ꯈꯤꯇꯪ ꯑꯁꯤꯒꯤ ꯆꯦꯛꯁꯤꯟ ꯊꯧꯔꯥꯡ ꯑꯩꯈꯣꯏ ꯃꯦꯗꯤꯀꯦꯜ ꯗꯤꯄꯥꯔꯠꯃꯦꯟꯒꯤ ꯑꯣꯏꯕ ꯃꯤꯁꯤꯡꯗꯣ ꯁꯤꯗ ꯂꯩꯗꯅ ꯈꯣꯠꯇꯅ ꯃꯁꯤ ꯐꯖꯅ ꯁ꯭ꯀ꯭ꯔꯤꯅꯤꯡ ꯇꯧꯗꯅ ꯈꯣꯠꯇꯅ ꯇꯧꯕ ꯑꯣꯏꯇꯥꯔꯒꯗꯤ ꯑꯩꯈꯣꯏꯁꯨ ꯈꯤꯇꯪ ꯋꯥꯈꯜꯁꯦ ꯈꯔ ꯅꯨꯡꯉꯥꯏꯒꯗꯕꯅꯦꯕ꯫ ꯍꯧꯖꯤꯛ ꯑꯩꯈꯣꯏ ꯁꯤꯗ ꯀꯃꯥꯏꯅ ꯊꯕꯛ ꯇꯧꯒꯅꯤ ꯑꯃꯨꯛꯇꯪ ꯌꯦꯡꯕꯤꯌꯣ꯫ ꯑꯗꯣ ꯃꯁꯤ ꯑꯩꯈꯣꯏ ꯃꯅꯤꯄꯨꯔ ꯒꯚꯔꯟꯃꯦꯟꯁꯤꯅ ꯃꯁꯤ ꯈꯤꯇꯪ ꯊꯨꯅ ꯇꯧꯔꯒ ꯍꯥꯏꯔꯤꯕ ꯑꯩꯈꯣꯏꯒꯤ ꯀꯩꯅꯣꯁꯦ ꯀꯃꯥꯏꯅ ꯁꯣꯂꯨꯁꯟ ꯇꯧꯕꯗ ꯄꯨꯔꯛꯀꯗꯒꯦꯅ ꯍꯥꯏꯕꯁꯦ ꯃꯁꯤ ꯈꯤꯇꯪ ꯑꯩꯈꯣꯏ ꯃꯅꯤꯄꯨꯔ ꯒꯚꯔꯟꯃꯦꯟ ꯑꯃꯨꯛꯇꯪ ꯃꯤꯠꯌꯦꯡ ꯆꯪꯕꯤꯌꯨ꯫ ꯑꯩꯒꯤ ꯃꯤꯡ ꯁꯨꯔꯆꯟꯗ꯭ꯔ ꯀꯧꯏ, ꯑꯩ ꯂꯝꯕꯣ ꯈꯣꯡꯅꯥꯡꯈꯣꯡꯗꯒꯤꯅꯤ꯫ ꯅꯍꯥꯟꯁꯤ ꯑꯩꯈꯣꯏ ꯐ꯭ꯂꯥꯏꯠꯁꯤ ꯍꯥꯏꯗ꯭ꯔꯕꯥꯗꯇꯒꯤ ꯂꯥꯛꯄꯅꯦ, ꯑꯗꯨ ꯈꯪ ꯈꯪꯍꯧꯗꯅ ꯉꯔꯥꯡ ꯑꯩꯈꯣꯏ ꯄ꯭ꯂꯦꯟ ꯇꯣꯡꯉꯝꯗꯥꯏꯃꯛꯇꯗ ꯀꯦꯟꯁꯦꯜ ꯇꯧꯔꯦ, ꯀꯜꯂꯥꯗꯒꯤꯅ ꯏꯝꯐꯥꯜ ꯐꯥꯎꯒꯤ ꯀꯦꯟꯁꯦꯜ ꯇꯧꯔꯦ ꯍꯥꯏꯔꯛꯄꯗꯒꯤ ꯑꯩꯈꯣꯏꯁꯦ ꯎꯄꯥꯏ ꯂꯩꯇꯗꯅ ꯒꯨꯍꯥꯇꯤꯔꯣꯝꯗ ꯑꯩꯈꯣꯏꯒꯤ ꯁꯛꯁꯨ ꯃꯥꯟꯅꯕ ꯑꯩꯈꯣꯏꯒꯤ ꯏꯔꯝꯗꯝ ꯁꯣꯝꯗ ꯑꯣꯏꯅ ꯆꯠꯄꯅ ꯐꯔꯅꯦꯅ ꯂꯥꯛꯆꯕꯅꯦ꯫ ꯑꯗꯣ ꯑꯩꯈꯣꯏꯅ ꯂꯥꯛꯄ ꯃꯇꯝꯗ ꯍꯣꯇꯦꯜꯁꯤꯡꯅ ꯑꯩꯈꯣꯏꯁꯤ ꯑꯇꯣꯞꯄ ꯁ꯭ꯇꯦꯠꯀꯤꯅꯤ ꯍꯥꯏꯅ ꯑꯩꯈꯣꯏ ꯆꯪꯍꯟꯗꯦ꯫ ꯑꯗꯨꯅ ꯑꯩꯈꯣꯏ ꯉꯔꯥꯡ ꯅꯨꯡꯗꯥꯡꯁꯨ ꯌꯥꯝꯅ ꯋꯥꯅ ꯑꯩꯈꯣꯏ ꯃꯐꯝ ꯑꯃꯗ ꯂꯦꯜꯂꯦ꯫ ꯑꯗꯣ ꯍꯧꯖꯤꯛꯁꯦ ꯑꯩꯈꯣꯏꯅ ꯃꯅꯤꯄꯨꯔ ꯚꯋꯟꯁꯤꯗ ꯂꯥꯛꯑꯒ ꯑꯩꯈꯣꯏ ꯁꯤꯗ ꯃꯇꯝ ꯈꯔꯗꯪ ꯑꯣꯏꯔꯕꯁꯨ ꯑꯩꯈꯣꯏ ꯂꯩꯅꯅꯕ ꯂꯥꯛꯄ ꯃꯇꯝꯁꯤꯗ ꯑꯩꯈꯣꯏꯁꯨ ꯇꯁꯦꯡꯅ ꯆꯤꯡꯅꯩ꯫ ꯃꯔꯝꯗꯤ ꯀꯩꯒꯤꯅꯣ, ꯑꯩꯈꯣꯏꯅ ꯇꯣꯡꯉꯒ ꯄ꯭ꯂꯦꯟꯗ ꯇꯣꯡꯉ ꯂꯥꯛꯏꯕꯗꯨ ꯑꯩꯈꯣꯏ ꯃꯌꯥꯝꯒ ꯂꯥꯛꯃꯤꯟꯅꯕꯅꯤ꯫ ꯑꯗꯨ ꯀꯅꯥꯗꯒꯤ ꯀꯅꯥꯗꯅꯣ ꯑꯩꯈꯣꯏ ꯚꯥꯞ ꯇꯥꯗꯦ꯫ ꯑꯗꯨꯒ ꯑꯃꯨꯛ ꯑꯩꯈꯣꯏ ꯁꯤꯗ ꯂꯥꯛꯄ ꯃꯇꯝꯗ ꯁꯤꯗ ꯄ꯭ꯔꯤꯀꯣꯁꯟ ꯑꯝꯇ ꯂꯧꯔꯝꯗꯦ꯫ ꯂꯩꯔꯝꯕ ꯃꯌꯥꯝꯁꯤꯒ ꯃꯌꯥꯝꯁꯤꯗ ꯂꯩꯔꯝꯒꯅꯤ ꯍꯥꯏꯕꯁꯨ ꯅꯠꯇꯦ, ꯑꯩꯈꯣꯏꯅ ꯄꯨꯔꯛꯀꯅꯤ ꯍꯥꯏꯕꯁꯨ ꯅꯠꯇꯦ꯫ ꯑꯗꯨꯕꯨ ꯃꯁꯤꯒꯤ ꯇꯁꯦꯡꯅ ꯀꯅꯥꯅ ꯀꯅꯥꯅꯣ ꯍꯥꯏꯕꯗꯨ ꯈꯪꯅꯕ ꯃꯦꯗꯤꯀꯦꯜꯒꯤ ꯇꯤꯝ ꯑꯃꯇꯪ ꯊꯝꯕꯤꯔꯦꯔꯒ ꯂꯥꯛꯏꯕ ꯃꯤꯁꯤꯡꯗꯨ ꯁ꯭ꯀ꯭ꯔꯤꯅꯤꯡ ꯇꯧꯕꯤꯔꯒ ꯃꯈꯣꯏꯁꯤꯡꯗꯨ ꯇꯣꯉꯥꯟꯅ ꯑꯃꯨꯛ ꯊꯝꯕꯤꯔꯒ ꯍꯥꯟꯅ ꯂꯥꯛꯄꯁꯤꯡꯗꯨ ꯃꯐꯝ ꯆꯥꯅ ꯑꯃꯨꯛ ꯊꯝꯕꯤꯔꯒ ꯃꯐꯝ ꯐꯖꯅ ꯃꯑꯣꯡ ꯇꯥꯅ ꯑꯗꯨꯃꯥꯏꯅ ꯁꯤꯟꯕꯤꯅꯕ ꯑꯩꯅ ꯑꯩꯈꯣꯏꯒꯤ ꯃꯅꯤꯄꯨꯔꯒꯤ ꯃꯆꯥ ꯑꯃ ꯑꯣꯏꯅ ꯑꯩꯅ CMꯒꯤ ꯃꯐꯝꯗ ꯍꯪꯒꯠꯆꯔꯤ ꯃꯗꯨꯗꯤ ꯌꯥꯔꯒꯗꯤ ꯁꯤꯒꯨꯝꯕ ꯄ꯭ꯔꯣꯕ꯭ꯂꯦꯝꯁꯤ ꯑꯩꯈꯣꯏ ꯌꯥꯝꯅ ꯂꯨꯕ ꯑꯩꯈꯣꯏꯒꯤ ꯃꯥꯂꯦꯝꯒꯤ ꯑꯣꯏꯕ ꯊꯥꯛꯇ ꯂꯥꯛꯏꯕꯅꯤꯅ ꯃꯌꯥꯝꯅꯁꯨ ꯀꯩꯅꯣ ꯃꯐꯝ ꯍꯥꯏꯔꯤꯕ ꯃꯅꯤꯄꯨꯔ ꯃꯐꯝꯗ ꯑꯣꯏꯔꯤꯕ ꯐꯤꯕꯝ ꯑꯁꯦ ꯍꯦꯟꯅ ꯐꯒꯗꯕ ꯃꯑꯣꯡꯗ ꯁ꯭ꯇꯥꯐꯁꯤꯡꯁꯨ ꯋꯥꯔꯦ꯫ ꯑꯗꯨꯅ ꯍꯥꯏꯔꯤꯕꯁꯤ ꯑꯋꯥꯠ ꯑꯄꯥ ꯈꯨꯗꯤꯡꯃꯛꯁꯤ ꯁꯤꯟꯕꯤꯅꯕ ꯑꯩꯅ ꯅꯧꯍꯧꯅ ꯑꯩꯅ ꯍꯥꯏꯖꯕꯅꯤ꯫ Thank you.